ꯃꯐꯝꯁꯤꯗꯒꯤ ꯃꯅꯥ ꯈꯔ ꯍꯦꯛꯀꯠꯆꯔꯒ ꯌꯦꯡꯖꯕ ꯃꯇꯝꯗ ꯁꯤꯗ ꯂꯩꯔꯤꯕ ꯃꯈꯥꯗ ꯂꯩꯔꯤꯕ ꯇꯤꯟ ꯃꯌꯥꯝꯁꯤꯡꯁꯦ ꯑꯩꯈꯣꯏ ꯀꯦꯃꯦꯔꯥꯒꯤ ꯃꯇꯦꯡꯅ ꯎꯕ ꯐꯪꯉꯦꯀꯣ ꯈꯤꯇꯪ ꯖꯨꯝ ꯇꯧꯁꯜꯂꯒ ꯌꯦꯡꯁꯤ ꯁꯤꯗ ꯂꯩꯔꯤꯕ ꯍꯥꯏꯗꯤ ꯇꯤꯟ ꯃꯈꯜꯁꯤꯡꯁꯦ ꯍꯥꯏꯗꯤ ꯃꯔꯨꯑꯣꯏꯅ ꯄꯥꯝꯕꯤꯒꯤ ꯍꯥꯏꯗꯤ ꯃꯍꯤꯁꯤꯡꯁꯦ ꯃꯣꯏꯅ ꯆꯨꯞꯊꯣꯛꯄ ꯉꯝꯕ ꯇꯤꯟ ꯃꯈꯜ ꯉꯥꯛꯇꯅꯦꯕꯀꯣ ꯍꯥꯏꯗꯤ ꯁꯤꯗ ꯌꯥꯎꯔꯤꯕꯁꯦ ꯑꯌꯥꯝꯕꯅ ꯑꯩꯈꯣꯏ ꯁꯛꯀꯤꯡ ꯄꯦꯁꯇ ꯍꯥꯏꯔꯒꯗꯤ ꯀꯩꯅꯣ ꯌꯥꯎꯔꯦ ꯑꯦꯄꯤꯠꯁ ꯌꯥꯎꯔꯦ ꯊ꯭ꯔꯤꯞꯁ ꯌꯥꯎꯔꯦ ꯑꯗꯨꯒ ꯃꯥꯏꯠꯁ ꯌꯥꯎꯕꯁꯨ ꯈꯔ ꯊꯦꯡꯅꯈꯤꯕꯀꯣ ꯁꯤꯗ ꯂꯩꯔꯤꯕ ꯃꯌꯥꯝꯁꯤꯡꯁꯦ ꯑꯩꯈꯣꯏ ꯃꯥꯡꯗ ꯇꯥꯔꯤꯕ ꯀꯦꯃꯦꯔꯥꯁꯤꯗ ꯇꯥꯔꯤꯕ ꯃꯌꯥꯝꯁꯤꯡꯁꯦ ꯑꯩꯈꯣꯏ ꯂꯣꯏ ꯈꯪꯕꯤꯔꯦ ꯃꯌꯥꯝꯅ ꯎꯕꯤꯔꯦꯀꯣ ꯑꯁꯤꯁꯤ ꯆꯣꯡꯉꯤ ꯃꯌꯥꯝꯁꯦ ꯌꯥꯝꯅ ꯀꯨꯞꯅ ꯌꯦꯡꯕꯤꯕ ꯑꯃꯈꯛ ꯆꯪꯉꯦꯕꯀꯣ ꯑꯗꯒꯤꯗꯤ ꯁꯤꯒꯤ ꯃꯊꯛ ꯊꯪꯕ ꯃꯅꯥ ꯑꯃ ꯃꯊꯛꯇ ꯂꯩꯁꯤꯗ ꯑꯩꯈꯣꯏꯅ ꯍꯦꯛ ꯌꯦꯡꯕꯗꯗꯤ ꯄꯥꯝꯕꯤꯁꯤꯗꯩꯗ ꯃꯅꯥꯁꯤꯗꯩꯗ ꯌꯦꯡꯕ ꯀꯥꯟꯗ ꯑꯩꯈꯣꯏꯅ ꯀꯩ ꯃꯥꯟꯕ ꯑꯩꯈꯣꯏꯗꯤ ꯀꯣꯛꯐꯥꯏ ꯁꯨꯖꯥ ꯇꯥꯔꯦꯅ ꯍꯥꯏꯗꯣꯏꯅꯦꯕꯀꯣ ꯑꯗꯨꯕꯨ ꯇꯁꯦꯡꯕꯒꯤꯗꯤ ꯁꯤꯁꯦ ꯁꯤꯗꯩꯗ ꯗꯥꯛ ꯑꯃꯨꯕ ꯇꯥꯔꯤꯁꯤꯡꯁꯦ ꯀꯣꯛꯐꯥꯏ ꯁꯨꯖꯥ ꯅꯠꯇꯦꯕ ꯊ꯭ꯔꯤꯞꯁꯀꯤ ꯃꯊꯧꯁꯦ ꯀꯩꯅꯣ ꯍꯥꯏꯀꯥꯟꯗ ꯃꯥꯅ ꯗꯥꯏꯔꯦꯛꯂꯤ ꯑꯩꯈꯣꯏꯒꯤ ꯃꯅꯥꯒꯤ ꯃꯥꯒꯤ ꯁꯤꯡꯂꯤꯁꯤꯡꯁꯤꯗ ꯆꯨꯞꯄ ꯅꯠꯇꯦꯕ ꯊ꯭ꯔꯤꯞꯁꯅ ꯇꯧꯗꯣꯏꯁꯤꯅ ꯊ꯭ꯔꯤꯞꯁꯅ ꯇꯧꯔꯤꯁꯤꯅ ꯀꯩꯅꯣ ꯍꯥꯏꯕ ꯀꯥꯟꯗ ꯃꯥꯒꯤ ꯃꯊꯧꯁꯦ ꯃꯅꯥ ꯂꯩꯔꯤꯕ ꯃꯊꯛꯀꯤ ꯂꯦꯌꯔꯁꯤꯡꯁꯦ ꯃꯣꯏꯒꯤ ꯃꯆꯤꯟꯗꯨꯅ ꯅꯠꯇ꯭ꯔꯒꯅ ꯃꯣꯏꯒꯤ ꯃꯈꯣꯡꯗꯨꯅ ꯈꯣꯠꯇꯣꯏꯅꯦꯕ ꯈꯣꯠꯂꯀꯥꯟꯗ ꯃꯍꯤ ꯊꯣꯛꯂꯛꯀꯗꯣꯏꯅꯤ ꯍꯥꯏꯇꯥꯔꯦ ꯈꯣꯠꯂ ꯃꯇꯨꯡꯗ ꯃꯍꯤ ꯊꯣꯛꯂꯛꯄꯁꯦ ꯊꯣꯛꯂꯛꯏꯕ ꯃꯍꯤꯗꯨ ꯃꯈꯣꯏꯅ ꯑꯃꯨꯛ ꯊꯛꯄ ꯆꯨꯞꯄ ꯃꯣꯏꯒꯤ ꯃꯆꯤꯟꯖꯥꯛ ꯑꯣꯏꯅ ꯆꯥꯗꯣꯏꯅꯦꯕ ꯑꯗꯨꯅꯤ ꯁꯤꯗꯩꯗ ꯑꯩꯈꯣꯏꯅ ꯃꯨꯔꯀꯥꯟꯗ ꯈꯥꯝꯃꯤꯁꯤꯡꯁꯦ ꯊ꯭ꯔꯤꯞꯁꯀꯤ ꯈꯣꯠꯄꯁꯦ ꯀꯥꯏꯗ ꯈꯣꯠꯀꯦ ꯍꯥꯏ ꯀꯥꯟꯗ ꯁꯤꯗꯩꯗꯁꯨ ꯈꯣꯠꯂꯤ ꯑꯗꯨꯒ ꯍꯩꯗꯐꯥꯎꯗ ꯍꯌꯦꯡ ꯄꯥꯜꯂꯛꯏꯕ ꯃꯣꯔꯣꯛꯇꯐꯥꯎꯗ ꯍꯥꯏꯗꯤ ꯃꯔꯥꯡ ꯂꯥꯡꯕ ꯍꯥꯏꯇꯥꯔꯦ ꯃꯣꯔꯣꯛꯇ ꯁꯨꯃꯥꯏꯅ ꯈꯣꯠꯄꯒꯤ ꯇꯥꯏꯞꯇ ꯃꯁꯛ ꯌꯥꯝꯅ ꯊꯤꯔꯤꯁꯦ ꯈꯥꯃꯦꯟꯁꯤꯟꯗ ꯃꯁꯛ ꯊꯤꯕ ꯑꯗꯒꯤꯗꯤ ꯈꯣꯠꯇꯠꯄ ꯃꯥꯜꯂꯒ ꯍꯥꯝꯕ꯭ꯔꯨ ꯀꯥꯕ ꯃꯥꯜꯂꯤꯁꯤꯡꯁꯦ ꯇꯁꯦꯡꯅ ꯍꯥꯏꯔꯀꯥꯟꯗ ꯊ꯭ꯔꯤꯞꯁ ꯍꯥꯏꯕ ꯇꯤꯟꯗꯨꯅ ꯈꯣꯠꯄꯒꯤꯅꯦꯕꯀꯣ ꯁꯤꯗꯩꯗ ꯃꯌꯥꯝ ꯑꯃ ꯂꯩꯔꯦ ꯁꯛꯀꯤꯡ ꯄꯦꯁ ꯇꯧꯕ ꯀꯥꯡꯕꯨ ꯌꯥꯎꯔꯦ ꯑꯗꯒꯤꯗꯤ ꯈꯣꯠꯄ ꯀꯥꯡꯕꯨ ꯌꯥꯎꯔꯦ ꯑꯗꯨꯒ ꯃꯥꯏꯠꯁꯤꯅ ꯑꯩꯈꯣꯏꯒꯤ ꯇꯤꯟ ꯑꯃ ꯉꯁꯥꯏ ꯑꯩꯅ ꯊꯦꯡꯅꯖꯔꯝꯃꯤ ꯑꯗꯣ ꯁꯤꯗꯃꯛꯇꯤ ꯃꯥꯏꯠꯁꯇꯣ ꯎꯕ ꯉꯝꯗ꯭ꯔꯦꯕꯀꯣ ꯃꯥꯏꯠꯁ ꯍꯣꯏꯁꯤꯅ ꯑꯃꯨꯛ ꯗꯥꯏꯔꯦꯛ ꯍꯥꯏꯗꯤ ꯄꯥꯝꯕꯤꯒꯤ ꯃꯈꯥꯗ ꯌꯥꯎꯔꯤꯕ ꯁꯤꯡꯂꯤꯁꯤꯗꯒꯤ ꯍꯥꯏꯗꯤ ꯃꯍꯤꯁꯦ ꯆꯨꯞꯊꯣꯛꯄ ꯉꯝꯃꯦꯕ ꯑꯗꯣ ꯑꯩꯈꯣꯏꯅ ꯊ꯭ꯔꯤꯞꯁꯅ ꯊꯣꯛꯍꯟꯕꯅꯤ ꯃꯁꯤ ꯋꯥꯏꯠ ꯐ꯭ꯂꯥꯏꯅ ꯊꯣꯛꯍꯟꯕ ꯂꯥꯏꯅꯥꯅꯤ ꯍꯥꯏꯁꯤ ꯃꯇꯧ ꯀꯔꯝꯅ ꯈꯪꯒꯗꯒꯦ ꯍꯥꯏ ꯀꯥꯟꯗ ꯄꯥꯝꯕꯤꯒꯤ ꯃꯅꯥꯁꯤꯅ ꯀꯩꯒꯨꯝꯕ ꯑꯩꯈꯣꯏꯅ ꯃꯈꯥꯔꯣꯝꯗ ꯁꯨꯃꯥꯏꯅ ꯍꯥꯏꯗꯤ ꯀꯣꯟꯊꯔꯕ ꯃꯈꯥꯔꯣꯝꯗ ꯀꯣꯟꯊ ꯇꯥꯔꯒꯗꯤ ꯂꯩꯕꯥꯛ ꯃꯈꯥꯔꯣꯝꯗ ꯁꯨꯃꯥꯏꯅ ꯀꯣꯟꯊ ꯇꯥꯔꯒꯗꯤ ꯊ꯭ꯔꯤꯞꯁ ꯑꯃꯗꯤ ꯃꯥꯏꯠꯁꯅ ꯊꯣꯛꯍꯟꯕ ꯍꯥꯏꯗꯤ ꯂꯥꯏꯅꯥꯅꯦꯕꯀꯣ ꯑꯗꯨꯒ ꯄꯥꯝꯕꯤꯁꯤꯒꯤ ꯃꯅꯥꯁꯤꯅ ꯀꯩꯒꯨꯝꯕ ꯃꯊꯛꯂꯣꯝꯗ ꯀꯣꯟꯈꯠꯂꯛꯑꯕꯀꯣ ꯑꯁꯨꯃꯥꯏꯅ ꯃꯊꯛꯂꯣꯝꯗ ꯌꯥꯝ ꯀꯥ ꯍꯦꯟꯅ ꯀꯣꯟꯈꯠꯂꯛꯑꯕ ꯌꯥꯝ ꯀꯟꯅ ꯀꯔꯜ ꯇꯧꯈꯠꯂꯛ ꯇꯥꯔꯒꯗꯤ ꯃꯈꯣꯏꯁꯦ ꯋꯥꯏꯠ ꯐ꯭ꯂꯥꯏ ꯍꯥꯏꯅ ꯑꯩꯈꯣꯏ ꯈꯪꯅꯕ ꯄꯥꯛꯅ ꯍꯦꯛꯇ ꯌꯦꯡꯕꯗ ꯎꯕ ꯐꯪꯗꯕ ꯀꯣꯏꯄꯥꯏ ꯄꯥꯏꯕ ꯑꯉꯧꯕ ꯃꯆꯨꯒꯤ ꯍꯥꯏꯗꯤ ꯌꯨꯔꯥ ꯃꯥꯟꯕ ꯇꯨꯃꯤꯠ ꯌꯨꯔꯥ ꯃꯥꯟꯕ ꯇꯤꯟ ꯑꯃꯈꯛ ꯂꯩꯌꯦꯕꯀꯣ ꯑꯗꯨꯅ ꯊꯣꯛꯍꯟꯕꯅꯦꯕ ꯑꯗꯣ ꯍꯥꯏꯔꯤꯕꯁꯤꯡꯁꯤꯅ ꯍꯥꯏꯗꯤ ꯊ꯭ꯔꯤꯞꯁꯀꯨꯝꯕ ꯃꯥꯏꯠꯁꯀꯨꯝꯕ ꯋꯥꯏꯠ ꯐ꯭ꯂꯥꯏꯒꯨꯝꯕꯁꯤꯅ ꯑꯩꯈꯣꯏ ꯆꯨꯝꯅꯒꯤ ꯃꯍꯤ ꯆꯥꯊꯣꯛꯄ ꯊꯛꯇꯣꯛꯄꯗ ꯅꯠꯇꯕꯤꯗ ꯍꯥꯏꯗꯤ ꯑꯩꯈꯣꯏꯗ ꯄꯥꯝꯕꯤꯁꯤꯗꯩꯁꯤꯗ ꯚꯥꯏꯔꯁ ꯑꯃ ꯁꯟꯇꯣꯛꯄ ꯉꯝꯃꯦꯕ ꯋꯥꯟꯁ ꯚꯥꯏꯔꯁꯁꯤ ꯑꯩꯈꯣꯏꯅ ꯄꯥꯝꯕꯤꯁꯤꯗ ꯁꯟꯇꯣꯛꯈꯤ ꯇꯥꯔꯒꯗꯤ ꯑꯅꯧꯕ ꯃꯅꯥ ꯂꯥꯛꯇ꯭ꯔꯤ ꯐꯥꯎꯕꯗꯤ ꯍꯥꯏꯇꯥꯔꯦ ꯄꯥꯝꯕꯤꯗꯨꯗꯩꯗꯨꯗ ꯂꯥꯏꯅꯥꯗꯣ ꯑꯗꯨꯝ ꯆꯨꯊꯔꯒ ꯂꯩꯗꯣꯏꯅꯦꯕ ꯚꯥꯏꯔꯁꯀꯤ ꯉꯁꯤꯐꯥꯎꯗ ꯇꯁꯦꯡꯅ ꯚꯥꯏꯔꯁ ꯀ꯭ꯌꯣꯔ ꯇꯧꯅꯅꯕ ꯍꯤꯗꯥꯛ ꯑꯃꯐꯥꯎ ꯑꯩꯈꯣꯏ ꯊꯦꯡꯅꯖꯗ꯭ꯔꯤꯕꯀꯣ ꯑꯗꯨꯅ ꯁꯤꯒꯤ ꯀꯟꯗꯤꯁꯟꯁꯤꯗꯩꯗ ꯑꯩꯈꯣꯏ ꯊ꯭ꯔꯤꯞꯁ ꯃꯥꯏꯠꯁ ꯑꯗꯒꯤꯗꯤ ꯉꯁꯥꯏꯒꯤ ꯍꯥꯏꯔꯤꯕ ꯇꯤꯟ ꯁꯛꯀꯤꯡ ꯄꯦꯁꯁꯤꯡꯁꯦ ꯀꯩꯒꯨꯝꯕ ꯌꯥꯝꯅ ꯀꯟꯓꯜꯂꯛꯑꯦ ꯍꯥꯏꯇꯥꯔꯒꯗꯤ ꯍꯧꯖꯤꯛꯐꯥꯎꯗꯤ ꯑꯩꯈꯣꯏ ꯋꯥꯏꯠ ꯐ꯭ꯂꯥꯏꯒꯤ ꯁꯤꯝꯇꯝꯁ ꯀꯌꯥ ꯀꯟꯅ ꯎꯗ꯭ꯔꯤꯀꯣ ꯁꯤꯒꯤ ꯀꯟꯗꯤꯁꯟꯁꯤꯗ ꯑꯩꯈꯣꯏꯅ ꯄꯤꯔꯝꯒꯗꯧꯔꯤꯕ ꯍꯤꯗꯥꯛꯁꯦ SLR525 ꯍꯥꯏꯔꯤꯕ ꯍꯤꯗꯥꯛꯁꯦ ꯄꯤꯖꯔꯝꯒꯗꯣꯏꯅꯤ ꯇꯥꯔꯤꯕ ꯂꯥꯏꯅꯥ ꯑꯃꯗꯤ ꯇꯤꯟꯅꯥꯁꯤꯒꯤ ꯑꯣꯏꯅꯗꯤ ꯑꯩꯅ ꯁꯝꯂꯞꯅ ꯑꯗꯨꯝ ꯂꯣꯏꯔꯕ꯭ꯔꯥ ꯍꯥꯏꯅ ꯈꯜꯂꯦꯕꯀꯣ ꯑꯗꯨꯒ ꯃꯈꯥ ꯇꯥꯕ ꯍꯥꯏꯗꯤ ꯃꯆꯤꯟꯖꯥꯛ ꯄꯤꯅꯕ ꯈꯣꯠꯅꯕꯗꯨꯗꯤ ꯑꯩ ꯑꯃꯨꯛ ꯃꯈꯥ ꯇꯥꯕ ꯑꯗꯨꯝ ꯍꯥꯏꯖꯔꯛꯑꯒꯦ